ꯑꯗꯨꯒ ꯁꯤꯁꯦ ꯑꯩ ꯀꯩ ꯍꯥꯏꯈꯤꯕꯅꯣ ꯉꯁꯥꯏ? ꯂꯩ ꯁꯥꯠꯄꯩ ꯇꯥꯛꯄꯤꯌꯨ ꯍꯥꯏꯕ꯭ꯔꯥ? ꯂꯩ ꯁꯥꯠꯄꯒꯤ, ꯂꯩ ꯁꯥꯠꯂꯛꯅꯕ ꯍꯥꯏꯕꯗꯣ꯫ ꯑꯗꯨꯗꯤꯅꯦ꯫ ꯁꯤꯅ ꯔꯤꯄꯣꯠ ꯇꯧꯕꯩꯅꯤꯗꯅꯀꯣ꯫ ꯑꯗꯨ ꯇꯥꯛꯄꯤꯔꯝꯃꯣ ꯍꯥꯏꯔꯣ ꯅꯪ ꯍꯥꯏꯁꯦ? ꯍꯣꯏ꯫ ꯀꯩꯅꯣ ꯇꯧ, ꯍꯥꯔ ꯍꯥꯞꯄꯒꯁꯨ ꯁꯥꯠꯍꯟꯕ ꯌꯥꯏ, ꯍꯥꯔ ꯍꯥꯞꯇ꯭ꯔꯁꯨ ꯌꯥꯏꯒ ꯍꯥꯏꯕꯗꯣ꯫ ꯌꯥꯏꯌꯦ꯫ ꯍꯥꯔ ꯍꯥꯞꯄꯒꯅꯕꯨꯗꯤ ꯍꯦꯟꯅꯕꯨꯗꯤ ꯁꯥꯠꯆꯔꯅꯤꯗꯅ꯫ ꯁꯥꯠꯆꯔꯅꯤ꯫ ꯑꯗꯨꯒ ꯑꯗꯨꯝ ꯃꯁꯥꯒꯤ ꯅꯦꯆꯔꯦꯜ ꯑꯣꯏꯅ ꯁꯥꯠꯅꯕꯁꯨ꯫ ꯅꯦꯆꯔꯦꯜꯒꯤ ꯁꯥꯠꯄꯗꯣ? ꯁꯦ, ꯑꯩ ꯍꯥꯏꯔꯛꯀꯦ꯫ ꯁꯤꯗ ꯑꯗꯨꯝ ꯇꯥꯛꯇꯣꯏꯔꯣ, ꯏꯃꯥ? ꯁꯤꯗ ꯑꯗꯨꯝ ꯇꯥꯛꯂꯛꯑꯒꯦ꯫ ꯍꯣꯏ꯫ ꯁꯤ ꯄꯥꯝꯕꯤꯁꯤꯗ꯫ ꯎꯕ꯭ꯔꯣ ꯐꯖꯅ? ꯎꯏ꯫ ꯁꯤꯒꯤꯁꯦ, ꯁꯤ ꯃꯁꯥ ꯑꯍꯦꯟꯕꯁꯦꯀꯣ, ꯈꯔ ꯀꯛꯊꯠꯄꯤꯔꯁꯦꯀꯣ, ꯃꯑꯣꯡꯁꯨ ꯇꯥꯅꯕ꯫ ꯀꯛꯊꯠꯂꯒꯦꯀꯣ꯫ ꯁꯨꯃꯥꯏꯅ ꯀꯛꯊꯠꯇꯕ꯫ ꯑꯗꯨꯒ ꯁꯤꯁꯨ ꯀꯛꯊꯠꯂꯒꯦ꯫ ꯍꯌꯦꯡꯋꯥꯏ ꯁꯨꯝ ꯃꯁꯥ ꯌꯥꯝ ꯂꯣꯡꯅꯕꯒꯤꯅꯦ, ꯁꯤꯗꯤ ꯂꯩ ꯁꯥꯠꯅꯕ ꯀꯛꯄꯅꯤꯀꯣ꯫ ꯂꯩ ꯁꯥꯠꯅꯕ ꯀꯛꯄꯅꯦꯕ ꯁꯤꯅ꯫ ꯃꯁꯥ ꯌꯥꯝ ꯂꯣꯡꯅꯕꯒꯤ, ꯁꯨꯝ ꯁꯨꯝ ꯂꯣꯡꯅꯕꯒꯤ, ꯃꯁꯥ ꯁꯦꯝꯅꯕꯒꯤ, ꯕꯣꯟꯁꯥꯏ ꯁꯥꯟꯅꯕꯒꯤ ꯀꯛꯄꯗꯣ, ꯑꯗꯨꯗꯤꯀꯣ꯫ ꯀꯃꯥꯏꯅ ꯀꯛꯅꯤ ꯑꯗꯨꯅ? ꯈꯦꯠꯅꯕ꯭ꯔꯥ ꯈꯨꯀꯛꯁꯦ? ꯈꯦꯠꯅꯩꯌꯦ꯫ ꯍꯌꯦꯡꯋꯥꯏꯀꯣ, ꯄꯥꯝꯕꯤ ꯃꯆꯥꯗꯒꯤ ꯁꯨꯝ ꯀꯛꯄꯗꯣ, ꯄꯨꯡꯍꯧꯅꯕ ꯀꯥꯏꯅ ꯀꯛꯆꯕꯗꯣ, ꯑꯗꯨꯗꯤꯀꯣ, ꯃꯁꯥ ꯌꯥꯝ ꯂꯣꯡꯅꯕ꯫ ꯃꯅꯥ ꯑꯃ, ꯁꯤ ꯃꯈꯣꯛ ꯂꯩꯔꯦꯀꯣ, ꯃꯅꯥ ꯑꯃ, ꯃꯅꯥ ꯑꯅꯤ꯫ ꯁꯤꯒꯤꯁꯤꯗ ꯀꯛꯇꯣꯏꯕ꯫ ꯃꯅꯥ ꯑꯅꯤ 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 ꯊꯝꯕꯤꯔꯝꯃꯒ꯫ ꯑꯗꯨꯗꯩꯗꯤ ꯑꯃ ꯆꯣꯡꯉꯛꯑꯅꯤ, ꯑꯅꯤ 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 ꯂꯧꯗꯣꯏꯅꯦꯕ꯫ ꯃꯁꯥ꯫ ꯃꯁꯥ ꯃꯌꯥꯝ ꯂꯣꯡꯉꯛꯅꯕꯅꯤꯅꯦ꯫ ꯑꯗꯒꯤ ꯑꯃꯨꯛ ꯁꯤꯗꯒꯤ ꯑꯅꯤ ꯂꯣꯡꯉꯛꯑꯅꯤꯀꯣ꯫ ꯃꯊꯪꯗ ꯑꯃꯨꯛ ꯑꯅꯤꯗꯨꯗꯒꯤ ꯑꯃꯨꯛ ꯑꯗꯨꯃꯥꯏꯅ ꯑꯃꯨꯛ ꯂꯣꯡꯉꯛꯑꯅꯤ꯫ ꯃꯅꯥ ꯑꯅꯤ ꯑꯅꯤ ꯈꯥꯛꯑꯒꯅꯦ꯫ ꯀꯛꯑ ꯀꯛꯑꯒ꯫ ꯀꯛꯇꯣꯏꯕ꯫ ꯑꯣꯀꯦ꯫ ꯁꯤꯗꯤ ꯂꯩ ꯁꯥꯠꯅꯕꯅꯤꯅꯀꯣ꯫ ꯂꯩ ꯂꯧꯗꯣꯏꯅꯤꯅ꯫ ꯀꯗꯥꯏ ꯀꯛꯄꯤꯅꯦ? ꯁ꯭ꯋꯥꯏꯗ ꯑꯗꯨꯝ ꯀꯛꯑꯒꯦ꯫ ꯂꯩ ꯁꯥꯠꯂꯛꯅꯕꯅꯦ ꯁꯤ ꯀꯛꯑꯦꯗꯅ꯫ ꯑꯇꯩꯁꯤꯗꯤ ꯈꯔ ꯇꯦꯜꯂꯤꯌꯦ꯫ ꯑꯗꯨꯒꯅꯦ, ꯃꯅꯥꯁꯦ ꯂꯧꯊꯣꯛꯇꯣꯛꯄꯤꯔꯅꯤ꯫ ꯃꯅꯥꯁꯦ ꯂꯣꯏ ꯂꯧꯊꯣꯛꯇꯣꯏꯅꯦꯕ? ꯃꯅꯥ ꯂꯧꯊꯣꯛꯑꯅꯤ꯫ ꯑꯣ, ꯃꯅꯥ ꯂꯧꯊꯣꯛꯏꯁꯤꯅ ꯀꯩꯒꯤ? ꯂꯩ ꯂꯥꯛꯅꯕ꯫ ꯑꯣ, ꯃꯅꯥ ꯂꯧꯊꯣꯛꯅꯕ꯭ꯔꯣ ꯕꯣꯒꯦꯟꯕꯤꯂꯥꯒꯤꯗꯤ? ꯂꯧꯊꯣꯛꯀꯗꯕꯅꯦ꯫ ꯑꯣ꯫ ꯃꯅꯥ ꯁꯨꯝ ꯇꯧꯔꯗꯤ ꯃꯅꯥꯗ ꯏꯜ ꯂꯩꯗꯣꯏꯅꯦꯕ꯫ ꯑꯣ꯫ ꯁꯤ ꯃꯅꯥ ꯂꯣꯏ ꯊꯥꯗꯠꯂꯅꯤ꯫ ꯕꯣꯒꯦꯟꯕꯤꯂꯥ ꯂꯩ ꯁꯥꯠꯂꯛꯅꯕꯗꯤ ꯃꯅꯥ ꯊꯥꯗꯠꯀꯗꯕꯅꯤ꯫ ꯃꯅꯥꯁꯦ ꯂꯣꯏ ꯂꯧꯊꯣꯛꯑꯅꯤ ꯁꯨꯃꯥꯏꯅ꯫ ꯏꯁ, ꯑꯗꯨꯗꯤ ꯑꯩꯅ ꯅꯪꯒꯤ ꯃꯅꯥ ꯑꯝꯇ ꯌꯥꯎꯗꯕꯤ ꯂꯩꯔꯝꯕꯗꯨꯗ ꯑꯩꯗꯤ ꯄꯥꯝꯕꯤꯁꯦ ꯐꯠꯇ꯭ꯔ ꯃꯥꯜꯂꯦ ꯀꯥꯏꯅ ꯈꯜꯂꯤꯗꯨꯗꯤ꯫ ꯅꯪ ꯂꯧꯊꯣꯛꯄ ꯑꯣꯏꯔꯦ꯫ ꯂꯧꯊꯣꯛꯏꯅꯦ꯫ ꯑꯩ ꯑꯃ ꯄꯨꯔꯛꯎꯔꯥ? ꯀꯣ, ꯑꯩ ꯁꯤ ꯇꯧꯕꯤꯔꯝꯒꯦ ꯑꯃꯨꯛ꯫ ꯑꯩꯗꯤ ꯃꯅꯥ ꯑꯝꯇ ꯌꯥꯎꯗ꯭ꯔꯦ, ꯄꯥꯝꯕꯤꯁꯦ ꯐꯠꯇ꯭ꯔꯦ ꯀꯥꯏꯅ ꯈꯜꯂꯦ, ꯑꯩꯈꯣꯏ ꯃꯥ ꯂꯧꯊꯣꯛꯄ ꯑꯣꯏ ꯂꯩꯔꯝꯃꯦ꯫ ꯁꯤ ꯃꯅꯥꯁꯦ, ꯁꯤ ꯂꯩꯁꯦ ꯌꯦꯡꯉꯣ ꯇꯨ꯫ ꯑꯩ ꯃꯅꯥ ꯂꯣꯏ ꯂꯧꯊꯣꯛꯄꯗꯒꯤ ꯁꯥꯠꯂꯛꯏꯅꯦ ꯇꯨ꯫ ꯃꯅꯥ ꯌꯥꯝ ꯀꯟꯅ ꯌꯥꯎꯗꯦꯅ꯫ ꯁꯤꯁꯨ ꯌꯥꯎꯗꯦ ꯑꯝꯇ, ꯃꯅꯥ ꯑꯃ ꯌꯥꯎꯗ꯭ꯔꯤ ꯁꯤꯁꯨ꯫ ꯇꯨ, ꯁꯤꯁꯨ ꯃꯅꯥ ꯑꯃ ꯌꯥꯎꯗ꯭ꯔꯦ꯫ ꯃꯅꯥ ꯂꯧꯊꯣꯛꯑꯀꯥꯟꯗ ꯁꯥꯠꯂꯛꯇꯣꯏꯅꯦꯕ꯫ ꯍꯣꯏ꯫ ꯂꯩ ꯌꯥꯎꯔꯛꯀꯗꯣꯏꯅꯦꯕ꯫ ꯌꯥꯎꯔꯛꯀꯗꯣꯏꯅꯦꯕ꯫ ꯃꯅꯥ ꯂꯧꯊꯣꯛꯑꯀꯥꯟꯗ ꯃꯅꯥꯒꯤ ꯃꯈꯣꯛꯇꯣ ꯂꯧꯊꯣꯛꯈꯤꯕꯒꯤꯗꯣ, ꯑꯗ ꯃꯃꯤꯠꯇꯣ, ꯁꯦ꯫ ꯀꯥꯏ ꯆꯠꯈ꯭ꯔꯦ? ꯁꯥꯏ ꯁꯨꯃꯥꯏꯅ ꯂꯧꯊꯣꯛꯈꯤꯕ ꯁꯦ, ꯁꯤ ꯃꯃꯤꯠ ꯂꯩꯗꯅ, ꯃꯃꯤꯠꯁꯤꯗ ꯆꯣꯡꯉꯛꯀꯅꯤꯕ꯫ ꯑꯗꯨꯒꯤꯗꯨꯗ ꯂꯩ ꯌꯥꯎꯔꯛꯀꯗꯣꯏꯅꯦꯕ꯫ ꯃꯅꯥꯒ ꯂꯩꯒ꯫ ꯃꯅꯥꯒ ꯂꯩꯒ ꯄꯨꯂꯞ? ꯑꯣ꯫ ꯅꯠꯇ꯭ꯔꯒ ꯂꯩ ꯉꯥꯛꯇ ꯌꯥꯎꯔꯛꯀꯅꯦꯕ꯫ ꯑꯣꯀꯦ꯫ ꯃꯃꯤꯠꯁꯤꯗ꯫ ꯃꯅꯥꯁꯦ ꯁꯨꯝ ꯂꯩꯔꯗꯤ ꯃꯅꯥꯁꯦ ꯑꯗꯨꯝ ꯂꯩꯔꯅꯤꯅ꯫ ꯁꯥꯠꯂ ꯃꯅꯥꯁꯦ ꯑꯗꯨꯝ ꯄꯥꯜꯂꯒ ꯃꯅꯥꯗ ꯏꯜ ꯂꯩꯗꯣꯏꯅꯦꯕ꯫ ꯑꯣ꯫ ꯃꯥ ꯂꯧꯊꯣꯛꯄꯤꯒꯗꯕꯅꯦꯕ꯫ ꯑꯣꯀꯦ꯫ ꯑꯗꯨꯅ ꯀꯩꯅꯣꯁꯦ, ꯃꯅꯥꯗ ꯏꯟꯗꯅꯕꯀꯣ, ꯅꯥꯏꯇ꯭ꯔꯣꯖꯦꯟ ꯌꯥꯝ ꯌꯥꯎꯕ ꯀꯩꯅꯣꯁꯦ, ꯀꯩꯅꯣ, ꯐꯔꯇꯤꯂꯥꯏꯖꯔꯁꯦ ꯌꯥꯝ ꯍꯥꯞꯄꯤꯔꯣꯏꯗꯕ, ꯆꯥꯡꯁꯦ꯫ ꯍꯥꯞꯄꯣꯏꯗꯕ? ꯌꯥꯝꯅ ꯍꯥꯞꯄꯣꯏꯗꯕ꯫ ꯌꯥꯝ ꯍꯥꯞꯆꯟꯕꯗꯣ꯫ ꯅꯥꯏꯇ꯭ꯔꯣꯖꯦꯟꯕꯨꯗꯤ ꯌꯥꯎꯗꯕ ꯌꯥꯗꯦꯀꯣ, ꯄꯥꯝꯕꯤꯗꯀꯣ꯫ ꯑꯗꯨ ꯈꯔ ꯍꯥꯞꯄꯒꯀꯣ, ꯌꯥꯝꯅꯒ ꯊꯨꯝ ꯊꯨꯝ ꯍꯥꯞꯆꯟꯕꯗꯣ, ꯍꯥꯞꯆꯜꯂꯣꯏꯗꯕ꯫ ꯑꯣ꯫ ꯃꯥꯗꯤ ꯅꯥꯏꯇ꯭ꯔꯣꯖꯦꯟꯁꯦ ꯌꯥꯗꯦꯕ꯫ ꯅꯥꯏꯇ꯭ꯔꯣꯖꯦꯟ ꯆꯥꯡ ꯌꯥꯝꯅ ꯋꯥꯡꯕ ꯌꯥꯎꯔꯗꯤꯀꯣ, ꯀꯩꯅꯣ ꯇꯧꯗꯣꯏꯅꯦꯕ꯫ ꯀꯩꯗꯧꯗꯧꯕ? ꯃꯅꯥꯔꯣꯝꯗ ꯏꯜꯂꯒ ꯁꯪꯇ꯭ꯔꯤꯛ ꯁꯪꯇ꯭ꯔꯤꯛ ꯇꯧꯔꯒꯀꯣ, ꯃꯁꯥꯒꯨꯝꯕ ꯃꯅꯥꯒꯨꯝꯕꯗꯀꯣ, ꯏꯜꯂꯒ ꯑꯗꯨꯝ ꯂꯩꯈꯤꯗꯣꯏꯕ꯫ ꯑꯣꯀꯦ꯫ ꯑꯗꯨ ꯅꯥꯏꯇ꯭ꯔꯣꯖꯦꯟ ꯌꯥꯎꯕ ꯍꯥꯏꯁꯦ ꯑꯩꯈꯣꯏ ꯁꯟꯊꯤ ꯐꯔꯇꯤꯂꯥꯏꯖꯔꯁꯦ ꯅꯥꯏꯇ꯭ꯔꯣꯖꯦꯟ ꯌꯥꯎꯋꯦ ꯍꯥꯏꯅ? ꯌꯥꯎꯋꯦ꯫ ꯌꯥꯝ ꯍꯥꯞꯄꯔꯣꯏ? ꯈꯔꯗꯤ ꯍꯥꯞꯀꯗꯕꯅꯦ꯫ ꯑꯗꯨꯒ NPKꯅ ꯑꯃꯁꯨ ꯂꯩꯗꯥꯏꯅꯦ, ꯀꯦꯃꯤꯀꯦꯜ ꯐꯔꯇꯤꯂꯥꯏꯖꯔ? NPKꯗꯣ ꯂꯩ, ꯑꯗꯣ NPK 19-19ꯗꯣ ꯑꯗꯨ ꯍꯥꯞꯀꯗꯕ, ꯕꯦꯂꯦꯟꯁ ꯂꯩꯕꯅꯦꯕ ꯑꯗꯨꯗꯤ꯫ ꯑꯣ꯫ NPK 19-19ꯁꯦ, ꯁꯤꯗꯤꯀꯣ, NPK 19-19ꯗꯅꯦ, ꯀꯩꯅꯣ ꯇꯧꯋꯦ꯫ ꯅꯥꯏꯇ꯭ꯔꯣꯖꯦꯟ ꯀꯣ, ꯅꯥꯏꯇ꯭ꯔꯣꯖꯦꯟ, ꯑꯗꯒꯤ ꯐꯣꯁꯐꯣꯔꯁ ꯀꯣ, ꯄꯣꯇꯥꯁꯤꯌꯝꯒꯤ ꯆꯥꯡꯁꯦ ꯕꯦꯂꯦꯟꯁ ꯑꯝꯗ ꯌꯥꯎꯋꯦ ꯑꯍꯨꯝꯗꯣ꯫ 19-19ꯁꯤꯗ꯫ ꯑꯗꯨ ꯍꯥꯞꯀꯗꯕ꯫ ꯍꯥꯞꯀꯗꯕ꯫ ꯍꯌꯦꯡ ꯃꯥꯒꯤ ꯍꯥꯔ ꯊꯥꯛꯄꯗꯣ꯫ ꯑꯗꯨꯒ ꯄꯣꯇꯥꯁꯀ꯫ ꯄꯣꯇꯥꯁꯀ꯫ ꯑꯅꯤꯗꯣ ꯃꯤꯛꯁ ꯇꯧꯔꯒꯅꯦ, ꯍꯥꯞꯀꯗꯕꯅꯦꯕ꯫ ꯑꯣꯀꯦ꯫ ꯑꯗꯨꯅ ꯍꯥꯔ ꯍꯥꯞꯄꯩꯅꯤꯅꯦꯀꯣ꯫ ꯍꯥꯔ ꯍꯥꯞꯄ ꯍꯥꯏꯁꯦ ꯌꯥꯝ ꯂꯥꯏꯅ ꯍꯥꯞꯄꯒꯤ ꯂꯤꯀ꯭ꯋꯤꯠ ꯑꯣꯏꯍꯜꯂꯒ ꯑꯅꯤꯗꯣ, NPK 19-19ꯅꯦ꯫ ꯑꯗꯒꯤ ꯀꯩꯅꯣꯒꯤꯗꯤ, ꯕꯨꯒꯦꯟꯕꯤꯂꯤꯌꯥꯒꯤꯗꯤꯀꯣ, ꯀꯩꯅꯣꯒ ꯄꯣꯇꯥꯁꯤꯌꯝꯒꯀꯣ, ꯐꯣꯁꯐꯣꯔꯁꯀ, ꯁꯤꯒꯤ ꯀꯩꯅꯣꯁꯦ ꯆꯥꯡꯁꯦ ꯌꯥꯎꯔꯒ, ꯀꯩꯅꯣꯁꯦ ꯐꯪꯍꯟꯒꯗꯕ꯫ ꯑꯗꯨ ꯌꯥꯎꯕ ꯀꯩꯅꯣ ꯍꯥꯞꯀꯗꯕ꯫ ꯃꯥꯒꯤ ꯀꯩꯅꯣ, ꯅ꯭ꯌꯨꯇ꯭ꯔꯤꯁꯟ ꯄꯤꯕꯗꯀꯣ, ꯐꯔꯇꯤꯂꯥꯏꯖꯔ ꯄꯤꯕꯗ ꯑꯗꯨ ꯌꯥꯎꯕ ꯈꯜꯂꯒ ꯑꯅꯤꯗꯣ꯫ ꯑꯗꯨ ꯈꯜꯂꯒ ꯍꯥꯞꯀꯗꯕ꯫ ꯅꯥꯏꯇ꯭ꯔꯣꯖꯦꯟꯒꯤ ꯆꯥꯡꯗꯨꯗꯤ ꯌꯥꯝꯅ ꯌꯥꯎꯗꯦꯗꯅꯀꯣ꯫ ꯈꯒꯛ ꯈꯒꯛ ꯌꯥꯎꯕꯅꯦꯕ NPKꯗ꯫ ꯑꯗꯨꯃꯥꯏꯅ꯫ ꯑꯣꯀꯦ꯫ ꯑꯗꯨ ꯑꯅꯤꯗꯣ ꯍꯥꯞꯄꯁꯨ ꯌꯥꯏ꯫ ꯌꯥꯕꯗꯣ꯫ ꯍꯣꯏ꯫ ꯍꯥꯏꯔꯝꯒꯦꯕ꯫ ꯍꯣꯏ, ꯍꯧꯖꯤꯛ ꯇꯥꯛꯂꯛꯑꯣꯅꯦꯕ꯫ ꯇꯥꯛꯏ ꯀꯥꯟꯁꯤꯗ꯫ ꯀꯩꯅꯣ? ꯐꯔꯇꯤꯂꯥꯏꯖꯔ ꯍꯥꯞꯄꯩꯗꯣ꯫ ꯐꯔꯇꯤꯂꯥꯏꯖꯔ ꯍꯧꯖꯤꯛ ꯇꯥꯛꯂꯛꯑꯣ ꯍꯥꯏꯔꯣ? ꯍꯧꯖꯤꯛꯀꯤ, ꯍꯧꯖꯤꯛ ꯍꯥꯏꯔꯝꯃꯣ ꯍꯥꯏꯔꯕ? NPKꯒ ꯄꯣꯇꯥꯁꯀ, ꯍꯣꯏ, ꯍꯧꯖꯤꯛ ꯍꯥꯏꯔꯝꯃꯣ꯫ ꯀꯃꯥꯏꯅ ꯇꯧꯕꯅꯣꯗ? ꯍꯥꯞꯄꯩ ꯃꯑꯣꯡꯗꯣ꯫ ꯑꯗꯨꯒꯤ ꯚꯤꯗꯤꯑꯣꯗꯨꯕꯨꯗꯤ, ꯑꯗꯨꯒꯤ ꯚꯤꯗꯤꯑꯣꯗꯣ, ꯚꯤꯗꯤꯑꯣ ꯑꯃꯕꯨꯗꯤ ꯁꯦꯝꯕꯤꯒꯦ ꯇꯧꯕꯅꯦꯕ ꯑꯩꯅꯀꯣ꯫ ꯇꯣꯉꯥꯟꯅ ꯐꯖꯅ꯫ ꯍꯧꯖꯤꯛ ꯃꯇꯝ ꯋꯥꯠꯂꯤꯕ꯫ ꯐꯔꯇꯤꯂꯥꯏꯖꯔ ꯍꯥꯞꯄꯒꯤ ꯃꯇꯝ ꯋꯥꯠꯂꯤꯕ꯫ ꯑꯗꯣ ꯃꯇꯝꯗꯨꯗ ꯁꯦꯝꯕꯤꯒꯦ ꯇꯧꯕꯅꯦꯕ꯫ ꯑꯗꯣ ꯍꯧꯖꯤꯛ ꯍꯥꯏꯕꯨꯗꯤ ꯍꯥꯏꯔꯝꯒꯦꯕꯀꯣ, ꯑꯗꯨꯅ ꯍꯥꯏꯔꯛꯑꯅ꯫ ꯑꯗꯣ ꯃꯈꯟ ꯃꯈꯟꯅꯤꯀꯣ ꯈꯨꯍꯥꯞꯁꯦ꯫ ꯑꯩꯅ ꯇꯧꯕꯗꯕꯨꯗꯤ ꯃꯈꯜ ꯑꯃꯗ ꯇꯧꯒꯦꯕꯀꯣ꯫ ꯃꯌꯥꯝ ꯑꯗꯨꯝ ꯅꯨꯡꯉꯥꯏꯕꯩ ꯆꯥꯡ, ꯑꯩꯈꯣꯏꯒꯤ ꯃꯄꯪꯗ ꯇꯧꯔꯛꯀꯦ, ꯃꯄꯪꯗ ꯁꯦꯝꯃꯛꯀꯦꯕ꯫ ꯃꯄꯪꯒꯤ ꯍꯥꯞꯄꯒꯤ ꯁꯦꯝꯕꯤꯔꯛꯀꯦꯕꯀꯣ꯫ ꯑꯩꯅ ꯚꯤꯗꯤꯑꯣꯗ ꯑꯩꯒꯤ ꯏꯁꯥꯒꯤ ꯁꯦꯝꯕ ꯀꯥꯟꯗꯗꯤ ꯍꯌꯦꯡꯋꯥꯏ꯫ ꯑꯗꯣ ꯃꯍꯤꯒꯤ ꯍꯥꯏꯔꯛꯑꯒꯦ꯫ ꯍꯧꯖꯤꯛꯀꯤꯗꯨꯗꯤ ꯃꯍꯤꯒꯤꯀꯣ꯫ NPK 19-19ꯗꯣ ꯑꯗꯨꯅꯦ, ꯑꯗꯒꯤ ꯄꯇꯥꯁꯅꯦ, ꯑꯅꯤꯁꯦ ꯆꯞ ꯃꯥꯟꯅꯕ, ꯏꯀ꯭ꯋꯦꯜ ꯁꯤꯌꯥꯔꯗꯀꯣ, ꯆꯞ ꯃꯥꯟꯅꯅ ꯌꯥꯜꯂꯦꯗꯅ꯫ ꯑꯗꯣ ꯌꯥꯜꯂ ꯊꯝꯕꯤꯔꯅꯤ꯫ ꯑꯗꯨꯒ ꯆꯥꯃꯁ ꯑꯣꯜꯂꯒꯀꯣ, ꯌꯥꯟꯕꯤꯔꯒ ꯏꯁꯤꯡ ꯂꯤꯇꯔ 5ꯗꯣ, ꯑꯗꯨꯗ ꯒ꯭ꯔꯥꯝ ꯀꯣ, ꯒ꯭ꯔꯥꯝ 20 ꯍꯥꯞꯇꯣꯏꯕ꯫ ꯒ꯭ꯔꯥꯝ 20? ꯃꯕꯥꯅꯤꯒꯤ? ꯃꯕꯥꯅꯤꯒꯤ ꯃꯤꯛꯆꯔꯁꯦ? ꯃꯤꯛꯆꯔꯁꯦ꯫ ꯑꯣꯀꯦ꯫ ꯑꯗꯨꯒ ꯊꯤꯠꯂꯅꯤꯗꯅ ꯏꯁꯤꯡꯗ, ꯑꯗꯨꯒ ꯆꯥꯏꯕꯤꯗꯣꯏꯕ꯫ ꯑꯣꯀꯦ꯫ ꯑꯗꯨꯅ ꯌꯥꯝ ꯂꯥꯏꯕꯩ ꯃꯑꯣꯡꯅꯦꯕ꯫ ꯆꯥꯏꯕ ꯍꯥꯏꯁꯦ ꯂꯩꯕꯥꯛ ꯀꯩꯝ ꯈꯣꯠꯇꯣꯛꯇꯕꯤ ꯑꯗꯨꯝ ꯃꯊꯛ ꯆꯥꯏꯗꯣꯏꯔꯣ? ꯃꯊꯛꯇ ꯆꯥꯏꯗꯣꯏꯕ꯫ ꯈꯤꯇꯪꯗꯤ ꯀꯟꯁꯤꯟꯕꯗꯣ ꯃꯈꯣꯡ ꯈꯤꯇꯪ ꯇꯛ ꯇꯛ ꯁꯣꯝꯕꯤꯔꯒꯀꯣ, ꯖꯔ ꯖꯔ ꯆꯥꯏꯕ꯫ ꯏꯃꯥ, ꯑꯗꯣ ꯃꯥ ꯆꯥꯏꯕꯗꯣ, ꯍꯧꯖꯤꯛꯀꯤ ꯃꯍꯤꯗꯣ, ꯐꯔꯇꯤꯂꯥꯏꯖꯔ ꯃꯍꯤꯗꯣ, ꯑꯗꯨꯗꯣ ꯀꯃꯥꯏꯅ, ꯀꯌꯥꯔꯛ ꯆꯥꯏꯗꯣꯏꯅꯣ? ꯍꯥꯏꯗꯤ ꯊꯥ ꯑꯝꯗ ꯁꯨꯛ ꯆꯥꯏꯕ, ꯍꯞꯇꯥ ꯑꯝꯗ ꯀꯥꯏꯅ ꯑꯗꯨ ꯂꯩꯗꯅ, ꯑꯗꯨ ꯀꯃꯥꯏꯅ ꯆꯥꯏꯅꯤ? ꯀꯩꯅꯣ ꯃꯥꯏ ꯃꯑꯣꯡꯗꯣ꯫ ꯆꯥꯏꯗꯣꯏꯅꯦ꯫ ꯍꯞꯇꯥ ꯑꯃꯃꯝꯒꯤ ꯆꯥꯏꯕꯅꯦ꯫ ꯍꯞꯇꯥ ꯑꯃꯃꯝꯒꯤ? ꯍꯞꯇꯥ ꯑꯃꯃꯝꯗꯀꯣ, ꯀꯩꯅꯣ ꯆꯥꯏꯗꯣꯏꯕ, ꯍꯞꯇꯥ ꯑꯃꯃꯝꯗ ꯑꯃꯨꯔꯛ ꯆꯥꯏꯔꯦꯗꯅ, ꯑꯗꯨꯒ ꯍꯞꯇꯥ ꯑꯍꯨꯝ, ꯃꯔꯤꯗꯤ ꯆꯥꯏꯒꯗꯕ꯫ ꯍꯞꯇꯥ ꯃꯔꯤꯃꯨꯛ? ꯑꯣ꯫ ꯍꯞꯇꯥ ꯑꯍꯨꯝ ꯃꯔꯤ ꯆꯥꯏꯒꯗꯕ꯫ ꯑꯣ꯫ ꯍꯞꯇꯥ ꯑꯃꯃꯝꯗ ꯑꯃꯨꯛ ꯆꯥꯏꯒꯗꯕ꯫ ꯍꯞꯇꯥ ꯑꯃꯃꯝꯗ ꯑꯃꯨꯛ, ꯑꯗꯨꯒ ꯍꯞꯇꯥ ꯃꯔꯤ ꯆꯥꯏꯒꯗꯕ꯫ ꯍꯞꯇꯥ ꯃꯔꯤ꯫ ꯑꯗꯨꯗꯩ ꯆꯥꯏꯔꯣꯏ? ꯂꯩ ꯁꯥꯠꯂꯛꯑꯅꯤ ꯑꯗꯩꯗꯤ꯫ ꯑꯗꯩ ꯂꯩ ꯁꯥꯠꯂꯛꯑꯅꯤ, ꯑꯣ꯫ ꯍꯣꯏ꯫ ꯑꯣ, ꯂꯩ ꯁꯥꯠꯂꯛꯇ꯭ꯔꯤ ꯃꯃꯥꯡꯒꯤꯅꯤ ꯋꯥꯔꯤꯅꯦꯕ꯫ ꯁꯥꯠꯂꯛꯅꯕꯒꯤ ꯋꯥꯔꯤꯅꯦꯕ꯫ ꯁꯥꯠꯂꯛꯅꯕꯩꯅꯦ꯫ ꯑꯣꯀꯦ꯫ ꯍꯞꯇꯥ ꯑꯍꯨꯝꯗꯒꯤꯅ ꯃꯔꯤꯕꯨꯛꯁꯦ ꯆꯥꯏꯕꯤꯗꯣꯏꯅꯦꯕ ꯑꯗꯨꯒꯤ ꯃꯍꯤꯗꯣ꯫ ꯁꯦꯝꯃ ꯁꯦꯝꯃꯒ꯫ ꯑꯗꯨꯇꯥꯔꯗꯤ ꯂꯩꯗꯣ ꯁꯥꯠꯇꯣꯏꯕ꯫ ꯑꯗꯨꯏꯗꯨꯅ ꯀꯩꯅꯣꯒꯤꯅꯤꯀꯣ꯫ ꯁꯨꯝ ꯐꯔꯇꯤꯂꯥꯏꯖꯔ꯫ ꯐꯔꯇꯤꯂꯥꯏꯖꯔ ꯃꯈꯜ ꯑꯃ ꯍꯥꯞꯄꯒꯤꯅꯤꯀꯣ꯫ ꯑꯗꯣ ꯃꯄꯪ ꯍꯥꯞꯄꯒꯤꯗ ꯑꯣꯏꯅ ꯇꯥꯛꯄꯤꯒꯦ ꯑꯩ ꯃꯊꯪꯗ ꯇꯥꯛꯄꯤꯕ ꯀꯥꯟꯗ꯫ ꯚꯤꯗꯤꯑꯣ ꯃꯊꯪ, ꯑꯣꯀꯦ꯫ ꯃꯊꯪꯗ꯫ ꯃꯥꯅ ꯃꯊꯪꯗ ꯑꯃꯨꯛ ꯂꯩ ꯁꯥꯠꯂꯛꯅꯕ ꯐꯔꯇꯤꯂꯥꯏꯖꯔ ꯍꯥꯞꯄꯒꯤ ꯃꯇꯥꯡꯒꯤ ꯚꯤꯗꯤꯑꯣ ꯇꯥꯛꯄꯤꯒꯦꯅ ꯍꯥꯏꯔꯤ꯫ ꯁꯨꯃꯥꯏꯅꯀꯣ꯫ ꯁꯤꯗ ꯑꯃꯨꯛ ꯇꯥꯔꯛꯑꯒꯦꯁꯦ꯫ ꯁꯨꯃꯥꯏꯅ ꯃꯅꯥꯁꯦ ꯈꯣꯛꯑꯅꯤꯗꯅ꯫ ꯃꯅꯥꯁꯦ ꯈꯣꯛꯇꯣꯛꯑ ꯊꯝꯃꯅꯤ꯫ ꯁꯤ 98%ꯒꯨꯝꯕ ꯑꯣꯏꯔꯗ꯭ꯔꯥ ꯌꯦꯡꯉꯣ꯫ ꯑꯩꯅ ꯂꯧꯊꯣꯛꯏꯁꯦ꯫ ꯍꯣꯏ, ꯂꯣꯏ ꯂꯧꯊꯣꯛꯄꯗꯤ ꯅꯠꯇꯕ? ꯂꯣꯏ ꯂꯧꯊꯣꯛꯄꯗꯤ ꯅꯠꯇꯕ, ꯈꯤꯇꯪ, ꯑꯣꯀꯦ꯫ ꯈꯤꯇꯪ ꯊꯝꯕꯤꯕ ꯍꯥꯏꯇꯥꯔꯦ꯫ ꯁꯤ ꯂꯧꯊꯣꯛꯑꯒꯦ꯫ ꯁꯤ ꯂꯧꯊꯣꯛꯑꯒꯦ꯫ ꯃꯅꯥ ꯈꯔ ꯈꯔ ꯆꯥꯎꯕꯁꯤꯡꯁꯦ ꯂꯧꯊꯣꯛꯑꯒꯦ꯫ ꯆꯠꯂꯣ꯫ ꯑꯣ, ꯃꯅꯥꯁꯦ 98% ꯂꯧꯊꯣꯛꯀꯗꯕꯅꯦ ꯍꯥꯏꯕ ꯅꯪ ꯍꯧꯖꯤꯛ ꯍꯥꯏꯕꯗꯣ꯫ 97, 98%ꯁꯦ꯫ ꯑꯩꯗꯤ ꯂꯣꯏ ꯂꯧꯊꯣꯛꯀꯗ꯭ꯔꯥ ꯈꯜꯂꯨꯔꯦ꯫ ꯂꯧꯊꯣꯛꯄꯤꯈ꯭ꯔꯅꯤ꯫ ꯈꯤꯇꯪ ꯌꯥꯎꯔꯦ, ꯌꯥꯎꯗꯕꯒꯤ ꯇꯥꯏꯞꯇ ꯂꯩꯔꯦꯅꯦꯁꯦ꯫ ꯈꯔꯗꯤ ꯀꯣ? ꯈꯥꯛꯄꯤꯒꯗꯕꯅꯦꯕꯀꯣ꯫ ꯑꯗꯨꯒꯅꯦꯀꯣ, ꯏꯁꯤꯡꯁꯦ꯫ ꯑꯗꯨꯒ ꯏꯁꯤꯡꯁꯦ ꯐꯨꯟ ꯆꯥꯏꯕꯤꯔꯒ ꯊꯝꯃꯅꯤ꯫ ꯐꯨꯟ ꯆꯥꯏꯕꯤꯔꯅꯤ꯫ ꯔꯤꯄꯣꯠ ꯇꯧꯕꯩ ꯅꯠꯇꯦꯀꯣ, ꯂꯩ ꯁꯥꯠꯅꯕꯩ ꯇꯥꯛꯄꯅꯤ ꯂꯩ ꯁꯤꯅ꯫ ꯁꯥꯠꯅꯕꯩ ꯇꯥꯛꯄꯅꯤ꯫ ꯔꯤꯄꯣꯠꯀꯤꯗꯤ ꯉꯁꯥꯏ ꯂꯣꯏꯈ꯭ꯔꯦ꯫ ꯑꯗꯣ ꯐꯨꯟ ꯆꯥꯏꯕꯤꯔꯅꯤ꯫ ꯑꯗꯨꯒ ꯉꯁꯥꯏꯒꯤ ꯃꯥꯒꯤ ꯂꯩꯕꯥꯛꯁꯦ ꯀꯪꯉꯦ ꯍꯥꯏꯕꯗꯣ꯫ ꯈꯔ ꯀꯪꯉꯦꯗꯤ ꯈꯪꯉꯅꯤꯗꯅ꯫ ꯑꯩꯒꯤ ꯄꯣꯠꯁꯦ ꯃꯅꯥꯁꯦ ꯈꯤꯇꯪ ꯋꯥꯟꯊꯔꯦ, ꯀꯪꯉꯦꯗ ꯈꯪꯉꯅꯤꯅ꯫ ꯑꯗꯨ ꯀꯥꯟꯗꯨꯗ ꯑꯃꯨꯛ ꯐꯨꯟ ꯑꯃꯨꯛ ꯍꯩꯕ ꯏꯁꯤꯡꯗꯣ꯫ ꯑꯣ, ꯀꯪꯉꯀꯥꯟꯗ ꯍꯩꯕ꯫ ꯏꯁꯤꯡꯁꯦ ꯌꯥꯝ ꯋꯥꯠꯍꯟꯕ ꯍꯥꯏꯇꯥꯔꯦ꯫ ꯏꯁꯤꯡ ꯐꯨꯟ ꯐꯨꯟ ꯆꯥꯏ ꯂꯩꯔꯒꯗꯤ ꯃꯅꯥ ꯖꯤ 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 ꯊꯣꯛꯂꯛꯑꯅꯦꯕ꯫ ꯃꯃꯤꯠ ꯃꯃꯤꯠꯁꯤꯗ꯫ ꯑꯗꯨ ꯏꯁꯤꯡ ꯆꯥꯏꯗꯕꯤꯗ ꯑꯗꯨꯃꯥꯏꯅ ꯊꯝꯃꯒꯗꯤꯀꯣ, ꯏꯁꯤꯡ ꯆꯥꯏꯗꯕꯤꯗꯗꯤ ꯀꯪꯉ ꯀꯪꯉꯀꯥꯟ ꯆꯥꯏꯕꯗꯣ, ꯑꯗꯨ ꯆꯥꯏꯔꯒꯗꯤ ꯌꯥꯝ ꯀꯪꯍꯜꯂꯁꯨ ꯃꯤ ꯃꯔꯥ ꯀꯩꯀꯩ ꯗꯦꯃꯦꯖ ꯑꯣꯏꯗꯣꯏꯅꯦꯕ꯫ ꯑꯗ ꯃꯅꯥ ꯈꯤꯇꯪ ꯂꯨꯛꯊꯔꯛꯄꯗ ꯈꯪꯅꯤꯕ꯫ ꯑꯩ ꯉꯁꯤꯒꯤ ꯀꯩꯅꯣꯁꯤꯗꯤ ꯉꯔꯥꯡꯗꯤ ꯇꯦꯛꯍꯧꯕꯅꯤ, ꯃꯅꯥꯁꯤ ꯂꯨꯛꯊꯔꯦ ꯀꯥꯏꯗꯣ꯫ ꯑꯗꯨꯀꯥꯟꯗꯨꯗ ꯏꯁꯤꯡ ꯐꯨꯟ ꯐꯨꯟ ꯆꯥꯏꯗꯣꯏꯕ꯫ ꯑꯃꯨꯛ ꯑꯃꯨꯛ ꯆꯥꯏꯕꯗ꯫ ꯑꯗꯨꯃꯥꯏꯅ ꯃꯅꯥ ꯏꯁꯤꯡꯗꯣ ꯀꯪꯉꯒꯗꯤꯀꯣ, ꯀꯪꯉ ꯀꯪꯉꯒ ꯆꯥꯏꯔꯒꯗꯤ ꯃꯃꯤꯠꯁꯤꯗ ꯂꯩ ꯊꯣꯛꯂꯛꯀꯗꯣꯏꯅꯦꯕ꯫ ꯂꯩ ꯑꯣꯏꯅ꯫ ꯂꯩ ꯑꯣꯏꯅ ꯊꯣꯛꯂꯛꯑꯅꯦꯕ, ꯃꯃꯤꯠꯇꯒꯤ꯫ ꯃꯃꯤꯠꯇꯒꯤ꯫ ꯑꯗꯣ ꯏꯁꯤꯡꯁꯤ ꯁꯨꯝ ꯆꯣꯠꯍꯜꯂꯒ ꯂꯩꯇꯥꯔꯗꯤ ꯃꯃꯤꯠꯇꯒꯤ ꯃꯅꯥ ꯑꯣꯏꯅ ꯊꯣꯛꯂꯛꯑꯅꯤ꯫ ꯃꯅꯥ ꯉꯥꯛꯇ ꯁꯪꯇ꯭ꯔꯤꯛ ꯁꯪꯇ꯭ꯔꯤꯛ ꯁꯪꯅ ꯑꯗꯨꯝ ꯃꯅꯥ ꯉꯥꯛꯇ ꯇꯧ ꯂꯩꯔꯅꯤ꯫ ꯂꯩ ꯌꯥꯎꯔꯛꯑꯔꯣꯏ꯫ ꯑꯗꯨ ꯇꯥꯔꯗꯤ ꯄꯥꯝꯕꯤꯁꯦ ꯀꯩꯅꯣ, ꯎꯔꯨꯝꯗ ꯊꯝꯃꯣꯏ, ꯅꯨꯡꯁꯥ ꯊꯝꯕꯤꯔꯅꯤ? ꯅꯨꯡꯁꯥꯗ ꯐꯨꯜ ꯁꯟꯂꯥꯏꯠꯇ ꯊꯝꯒꯗꯕꯅꯦ ꯐꯨꯜ ꯁꯟꯂꯥꯏꯠꯇ꯫ ꯄꯨꯡ 6, ꯅꯣꯡꯃꯗ ꯌꯥꯝꯗ꯭ꯔꯕꯗ ꯄꯨꯡ 6ꯇꯤ ꯐꯪꯒꯗꯕꯅꯦ ꯅꯨꯡꯁꯥꯁꯦ꯫ ꯑꯣꯀꯦ꯫ ꯌꯥꯝꯅ ꯁꯥꯕ ꯅꯨꯡꯁꯥ ꯄꯥꯝꯃꯦ ꯃꯥꯗꯤ꯫ ꯑꯗꯨꯃꯥꯏꯅ ꯇꯧꯗꯣꯏꯕ꯫ ꯂꯣꯏꯔꯦ꯫ ꯏꯁꯤꯡ ꯆꯥꯏꯁꯜꯂꯅꯤ꯫ ꯁꯤꯅ ꯔꯤꯄꯣꯠ ꯇꯧꯕꯒꯤ ꯏꯁꯤꯡ ꯆꯥꯏꯕꯤꯔꯁꯤ꯫ ꯇꯧꯔꯅꯤ, ꯑꯗꯣ ꯄꯨꯔꯥ ꯁꯤꯔꯕꯒꯤ ꯃꯑꯣꯡꯗ ꯊꯝꯃꯦ꯫ ꯇꯥꯛꯄꯒꯤꯅꯤꯀꯣ꯫ ꯑꯗꯨꯝ ꯔꯤꯄꯣꯠ ꯇꯧꯔꯦꯀꯣ꯫ ꯁꯤ ꯈꯣꯛꯇꯠꯂꯦ꯫ ꯑꯗꯨ ꯃꯥꯗꯣ ꯂꯩ ꯅꯠꯇ꯭ꯔꯒ ꯃꯅꯥ ꯑꯗꯨꯝ ꯍꯥꯞ ꯇꯧꯔꯛꯑꯅꯤ ꯔꯤꯄꯣꯠ ꯇꯧꯔꯨꯕꯒꯤ꯫ ꯂꯩ ꯁꯥꯠꯄꯒꯤ ꯃꯇꯝ ꯂꯩꯌꯦꯕ ꯃꯥꯒꯤ꯫ ꯃꯥꯗꯤ ꯃꯥꯔꯆꯇ ꯅꯠꯇ꯭ꯔꯣ ꯁꯥꯠꯇꯣꯏꯁꯦ? ꯑꯗꯩ ꯐꯦꯕ꯭ꯔꯨꯋꯥꯔꯤ ꯑꯗꯥꯏꯗꯒꯤ ꯄ꯭ꯔꯤꯄꯦꯔꯦꯁꯟ ꯍꯧꯕ ꯇꯥꯔꯦ ꯂꯩ ꯁꯥꯠꯅꯕꯒꯤ꯫ ꯊꯥ ꯑꯃ ꯋꯥꯠꯂꯤꯉꯩꯗꯒꯤ꯫ ꯑꯣ, ꯑꯣ꯫ ꯑꯗꯨꯃꯥꯏꯅ ꯊꯥ ꯑꯃ ꯋꯥꯠꯂꯤꯉꯩꯗꯒꯤ ꯐꯔꯇꯤꯂꯥꯏꯖꯔ ꯍꯥꯞꯄ ꯈꯣꯠꯄꯁꯦ꯫ ꯅꯠꯇ꯭ꯔꯒ ꯑꯅꯤ ꯋꯥꯠꯂꯤꯉꯩꯗꯩꯀꯣ ꯍꯧꯕ ꯇꯥꯔꯦ꯫ ꯐꯦꯕ꯭ꯔꯨꯋꯥꯔꯤ ꯂꯥꯁ ꯋꯤꯛꯀꯨꯝꯕ ꯑꯗꯥꯏꯗꯒꯤ ꯍꯧꯕ ꯇꯥꯔꯦ꯫ ꯃꯥꯒꯤ, ꯑꯣꯀꯦ꯫ ꯑꯗꯨꯃꯥꯏꯅ ꯇꯧꯕ꯫ ꯄ꯭ꯔꯤꯄꯦꯔꯦꯁꯟ ꯍꯧꯗꯣꯏꯅꯦꯕ꯫ ꯑꯗꯨꯒ ꯑꯗꯨꯝ ꯅꯪ ꯊꯥꯛꯄꯤ ꯊꯥꯛꯄꯤꯗꯅ ꯍꯥꯔꯗꯣ ꯇꯧꯔꯒ, ꯑꯩꯗꯤ ꯐꯦꯕ꯭ꯔꯨꯋꯥꯔꯤ, ꯖꯅꯋꯥꯔꯤꯗꯒꯤ ꯍꯥꯞꯄ ꯍꯧꯔꯒꯦ꯫ ꯍꯟꯗꯛꯇꯣꯀꯣ꯫ ꯖꯅꯋꯥꯔꯤꯗ ꯁꯦꯝꯕꯤꯔꯒꯦꯕ꯫ ꯃꯥꯒꯤ ꯍꯥꯔ ꯀꯩꯅꯣ ꯁꯦꯝꯕꯗꯣ, ꯍꯥꯔ ꯍꯥꯞꯄꯩ ꯇꯥꯛꯄꯤꯕꯗꯣ꯫ ꯂꯩ ꯁꯥꯠꯅꯕ꯫ ꯁꯨꯝ ꯆꯥꯏꯕꯤꯔꯦ ꯉꯁꯤ ꯔꯤꯄꯣꯠ ꯇꯧꯕꯒꯤ꯫ ꯃꯥꯗꯤ ꯑꯩꯅ ꯍꯥꯏꯕꯗꯣ, ꯄꯣꯇꯥꯁꯀ, ꯄꯣꯇꯥꯁꯤꯌꯝꯒꯀꯣ, ꯐꯣꯁꯐꯣꯔꯁꯀ ꯆꯥꯡ ꯌꯥꯝ ꯌꯥꯎꯕꯗꯣ, ꯑꯗꯨ ꯑꯅꯤꯗꯨ ꯌꯥꯎꯕꯗ ꯀꯩꯅꯣ, ꯍꯥꯔ ꯍꯥꯞꯀꯗꯕꯅꯦꯕ꯫ ꯍꯥꯞꯄꯗ ꯐꯔꯇꯤꯂꯥꯏꯖꯔꯗ꯫ ꯀꯩꯅꯣꯗꯨꯗꯤ, ꯅꯥꯏꯇ꯭ꯔꯣꯖꯦꯟꯗꯣ ꯌꯥꯝ ꯋꯥꯡꯉꯗꯤ ꯃꯅꯥꯗ ꯏꯜꯂꯒꯀꯣ, ꯑꯗꯨꯝ ꯂꯩꯈꯤꯗꯣꯏꯅꯤ꯫ ꯅꯣꯡ ꯆꯨꯕ ꯃꯇꯝꯗ ꯂꯩ ꯁꯥꯠꯇ꯭ꯔꯤꯗꯣ, ꯅꯥꯏꯇ꯭ꯔꯣꯖꯦꯟ ꯌꯥꯎꯋꯤꯗꯅ ꯏꯁꯤꯡꯗ, ꯅꯣꯡꯒꯤ ꯏꯁꯤꯡꯗ꯫ ꯑꯗꯨꯒꯤ ꯃꯅꯥꯗ ꯑꯗꯨꯝ ꯌꯥꯝ ꯏꯟꯕꯅꯦꯕ, ꯃꯁꯥꯒꯁꯦ ꯖꯔ ꯂꯣꯡꯗꯅꯀꯣ꯫ ꯅꯣꯡ ꯆꯨꯕ ꯃꯇꯝꯗ ꯅꯥꯏꯇ꯭ꯔꯣꯖꯦꯟ ꯆꯥꯡ ꯋꯥꯡꯕꯩꯅꯦꯕ꯫ ꯑꯗꯨꯅ ꯁꯟꯊꯤꯒꯨꯝꯕ ꯀꯩꯒꯨꯝꯕꯁꯦ ꯌꯥꯝ ꯋꯥꯡꯉꯦ꯫ ꯑꯗꯨꯅ ꯍꯥꯞꯄꯁꯨꯀꯣ, ꯈꯔ ꯈꯛꯇꯪ ꯍꯥꯞꯄꯒ ꯉꯁꯥꯏ ꯀꯦꯃꯤꯀꯦꯜꯒꯤ ꯀꯩꯅꯣꯗꯣ, ꯄꯣꯇꯥꯁꯇꯣ, ꯑꯗꯨ ꯍꯥꯞꯀꯗꯕꯅꯦ, NPKꯒ꯫ ꯑꯣꯀꯦ꯫ ꯑꯗꯣ ꯑꯩꯈꯣꯏ ꯑꯇꯩ ꯆꯦꯔꯩꯁꯤꯡꯁꯤꯗꯤ ꯃꯥ ꯂꯩ ꯁꯥꯠꯄꯩ ꯃꯇꯝ ꯍꯧꯖꯤꯛ ꯅꯠꯇ꯭ꯔꯁꯨ ꯑꯗꯨꯝ ꯁꯥꯠꯂꯤꯀꯣ ꯌꯥꯝꯅ? ꯁꯥꯠꯂꯦ, ꯑꯩꯅ ꯁꯦꯝꯕꯩꯅꯦ꯫ ꯑꯩꯅ ꯀꯪꯍꯜꯂꯒ ꯊꯝꯕꯩꯅꯦ꯫ ꯑꯩ ꯍꯟꯗꯛꯇꯤ ꯀꯩꯅꯣꯒ ꯑꯝꯇ ꯍꯥꯞꯇꯦ꯫ ꯐꯔꯇꯤꯂꯥꯏꯖꯔꯔꯣ? ꯐꯔꯇꯤꯂꯥꯏꯖꯔ ꯑꯝꯇ ꯍꯥꯞꯄ ꯅꯪꯍꯧꯗ꯭ꯔꯦ꯫ ꯑꯩꯗꯤ ꯀꯩꯅꯣꯗ ꯊꯣꯛꯂꯛꯑꯒ, ꯅꯕꯦꯝꯕꯔꯗꯅꯦ ꯑꯩꯅ ꯊꯣꯛꯂꯛꯏꯗꯣ꯫ ꯅꯕꯦꯝꯕꯔ ꯗꯦꯠ 7ꯗ꯫ ꯑꯗꯨ ꯐꯔꯇꯤꯂꯥꯏꯖꯔ ꯍꯥꯞꯄ ꯃꯇꯝ ꯍꯦꯟꯈ꯭ꯔꯦ꯫ ꯑꯗꯨꯅ ꯃꯣꯏꯅ ꯀꯩꯅꯣꯒ ꯏꯁꯤꯡꯒ ꯆꯥꯏꯕꯤꯗꯕꯗꯣ꯫ ꯀꯥꯏꯗꯅꯣ ꯆꯥꯏꯗꯕ? ꯁꯣꯝꯗ ꯅꯪ ꯇꯧ꯫ ꯃꯣꯏꯅ ꯏꯁꯤꯡꯒ ꯁꯨꯝ ꯆꯥꯏꯕꯤꯗꯕꯗꯣ꯫ ꯑꯗꯣ ꯆꯥꯏꯗꯦ꯫ ꯑꯗꯣ ꯑꯩꯁꯨ ꯑꯗꯨꯝ ꯆꯥꯏꯗꯦ, ꯏꯁꯤꯡ ꯑꯗꯨꯝ ꯁꯥꯠꯍꯜꯂꯒꯦꯅ꯫ ꯑꯗ ꯑꯩꯅ ꯉꯁꯥꯏ ꯍꯥꯏꯕꯗꯣ, ꯏꯁꯤꯡ ꯀꯪꯉ ꯀꯪꯉ ꯊꯝꯃꯒ ꯆꯥꯏꯕꯤꯕꯗꯣ, ꯑꯃꯨꯛ ꯑꯗꯨꯃꯥꯏꯅ ꯇꯧꯕꯗꯒꯤ ꯁꯥꯠꯂꯤꯅꯤ ꯁꯤ꯫ ꯁꯥꯠꯂꯛꯑꯦ꯫ ꯐꯔꯇꯤꯂꯥꯏꯖꯔꯅ ꯁꯥꯠꯄ ꯅꯠꯇꯦꯕ ꯁꯤꯁꯦ꯫ ꯁꯤꯒꯤꯁꯦ ꯐꯔꯇꯤꯂꯥꯏꯖꯔ ꯍꯥꯞꯄꯒ ꯁꯥꯠꯄ ꯅꯠꯇꯦꯕ ꯃꯣꯏꯁꯦ꯫ ꯏꯁꯤꯡ ꯀꯪꯍꯜꯂꯒ ꯁꯦꯝꯃꯒ, ꯃꯈꯨꯝ ꯁꯥꯠꯍꯟꯕꯅꯦꯕ꯫ ꯀꯪꯍꯜꯂꯒ ꯁꯦꯝꯃꯒ ꯁꯥꯠꯍꯟꯕꯅꯦ꯫ ꯃꯅꯥ ꯈꯣꯛꯇꯠꯂꯒ꯫ ꯃꯅꯥ ꯈꯣꯛꯇꯠꯂꯒ꯫ ꯁꯤꯒꯤꯁꯤꯗꯤ ꯁꯤꯗ ꯀꯥꯞꯄ꯫ ꯀꯩꯅꯣꯝ ꯄꯤꯔꯛꯀꯦ꯫ ꯀꯩ? ꯀꯩꯅꯣꯝ ꯎꯠꯀꯦ ꯑꯩꯈꯣꯏ ꯃꯥꯅ꯫ ꯇꯨ, ꯇꯨ, ꯇꯨ꯫ ꯅꯪ ꯚꯤꯗꯤꯑꯣꯁꯦ ꯁꯥꯡꯗꯣꯛꯈ꯭ꯔꯅꯤ, ꯇꯣꯛꯑꯒꯦꯔꯥ? ꯀꯛꯂꯣꯏꯔꯦ꯫ ꯑꯩ ꯀꯛꯂꯣꯏꯔꯦ꯫ ꯇꯨ꯫ ꯑꯩꯅ ꯃꯅꯥ ꯂꯣꯏ ꯈꯣꯛꯇꯣꯛꯄ꯫ ꯃꯅꯥ ꯑꯃ ꯌꯥꯎꯗ꯭ꯔꯦ꯫ ꯁꯤ ꯎꯕ꯭ꯔꯥ? ꯃꯃꯤꯠꯇꯒꯤ ꯇꯥꯛꯑꯗꯤ ꯐꯖꯅ ꯇꯥꯛꯄꯤꯔꯝꯃꯒꯦ꯫ ꯀꯩꯅꯣ ꯇꯧꯕꯩꯁꯦ ꯏꯃꯥ, ꯃꯃꯤꯠꯇꯒꯤ ꯂꯩ ꯁꯥꯠꯂꯛꯄꯩꯁꯦ ꯑꯝꯇ ꯎꯠꯀꯦ꯫ ꯇꯨ, ꯇꯨ, ꯅꯪꯒꯤ ꯀꯦꯃꯦꯔꯥꯗꯨꯗꯗꯤ ꯎꯗꯧ ꯃꯥꯜꯂꯦ꯫ ꯑꯩ ꯕꯤꯠ ꯌꯥꯝ ꯂꯩꯇꯦ ꯅꯪ ꯀꯦꯃꯦꯔꯥꯗꯣ꯫ ꯎꯏꯌꯦ ꯑꯃꯅꯦ꯫ ꯇꯨ꯫ ꯑꯩ ꯇꯜꯂꯦ ꯌꯥꯝ꯫ ꯇꯨ, ꯁꯤꯒꯤ꯫ ꯇꯨ, ꯑꯩꯅ ꯈꯣꯛꯇꯣꯛꯈ꯭ꯔꯦꯅ꯫ ꯃꯅꯥ ꯑꯝꯇ ꯌꯥꯎꯗꯦꯅ꯫ ꯃꯅꯥꯒ ꯂꯩꯒ ꯃꯃꯤꯠꯇꯒꯤ ꯊꯣꯛꯂꯛꯏꯁꯦ ꯌꯦꯡꯉꯨ꯫ ꯎꯕ꯭ꯔꯥ? ꯃꯃꯤꯠꯇꯒꯤ ꯃꯅꯥꯒ ꯂꯩꯒ ꯄꯨꯂꯞ ꯊꯣꯛꯂꯛꯄꯗꯣ꯫ ꯇꯨ, ꯁꯤꯒꯁꯦ꯫ ꯃꯅꯥꯒ ꯂꯩꯒ ꯊꯣꯛꯂꯛꯏꯁꯦ꯫ ꯑꯩꯅ ꯃꯅꯥ ꯂꯣꯏ ꯈꯣꯛꯇꯣꯛꯄꯅꯦꯕ꯫ ꯑꯗꯨꯒ ꯏꯁꯤꯡ ꯀꯪꯂꯤ ꯀꯪꯂꯤꯒꯤ ꯁꯨꯝ ꯊꯝꯕꯗꯣ꯫ ꯀꯪꯉ ꯆꯥꯏ, ꯀꯪꯉ ꯆꯥꯏ ꯇꯧꯕꯗꯣ꯫ ꯑꯩꯅ ꯉꯁꯥꯏ ꯍꯥꯏꯕꯗꯣ꯫ ꯑꯗꯨꯃꯥꯏꯅ ꯁꯦꯝꯕ ꯄꯣꯠꯅꯦꯕ ꯁꯤꯒꯤ ꯒꯝꯂꯥꯁꯦ꯫ ꯁꯤꯒꯁꯦ꯫ ꯑꯣꯀꯦ꯫ ꯃꯅꯥ ꯑꯝꯇ ꯌꯥꯎꯗꯕꯒꯤ ꯁ꯭ꯇꯥꯏꯜꯅꯦꯕ ꯁꯤ ꯂꯩꯁꯦ꯫ ꯃꯅꯥ ꯂꯣꯏ ꯄꯥꯔꯁꯦꯟꯇꯦꯖ꯫ ꯈꯣꯛꯇꯣꯛꯑꯒ ꯐꯔꯇꯤꯂꯥꯏꯖꯔꯁꯨ ꯍꯥꯞꯇꯕꯤꯗꯀꯣ꯫ ꯃꯅꯥꯒꯤ ꯄꯥꯔꯁꯦꯟꯇꯦꯖꯁꯦ ꯌꯦꯡꯉꯣꯕ꯫ ꯀꯣꯟꯅ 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 ꯏꯟꯈꯠꯆꯔꯛꯄ ꯃꯅꯥꯅꯦꯕ ꯁꯦ꯫ ꯑꯩꯅ ꯂꯣꯏ ꯈꯣꯛꯇꯣꯛꯈ꯭ꯔꯕꯅꯦꯕ꯫ ꯁꯣꯝꯗꯒꯁꯨ ꯂꯣꯏꯅ꯫ ꯇꯨ꯫ ꯂꯩ ꯉꯥꯛꯇꯅꯦ ꯊꯤꯡꯒꯠꯂꯛꯏꯁꯤꯡꯁꯦ꯫ ꯀꯣꯟꯅ ꯈꯣꯛꯇꯣꯛꯈ꯭ꯔꯀꯥꯟ ꯃꯃꯤꯠꯇꯒꯤ ꯀꯩꯅꯣꯒ, ꯂꯩꯒ ꯀꯩꯅꯣꯒ ꯌꯥꯎꯖꯔꯛꯄꯅꯦꯕ꯫ ꯌꯥꯎꯖꯔꯛꯏꯁꯦ꯫ ꯁꯨꯃꯥꯏꯅ ꯇ꯭ꯔꯤꯛꯇꯣ꯫ ꯇ꯭ꯔꯤꯛ ꯑꯃ ꯂꯩꯌꯦꯕ꯫ ꯁꯥꯠꯍꯟꯅꯕꯒꯤ꯫ ꯇ꯭ꯔꯤꯛꯇꯨ ꯁꯨꯝ ꯌꯥꯎꯗ꯭ꯔꯗꯤ ꯐꯅ ꯐꯔꯇꯤꯂꯥꯏꯖꯔ ꯍꯥꯞꯄꯁꯨꯀꯣ, ꯌꯥꯔꯣꯏꯕ꯫ ꯌꯥꯔꯣꯏꯕ꯫ ꯏꯁꯤꯡꯗ ꯁꯥꯟꯅꯒꯗꯕꯅꯦꯕ꯫ ꯏꯁꯤꯡ ꯆꯥꯏꯕꯒꯤ ꯀꯩꯅꯣꯗꯣ꯫ ꯑꯗꯨꯗ ꯏꯁꯤꯡꯗ ꯁꯥꯟꯅꯒꯗꯕꯅꯦꯕ ꯃꯥꯗꯤ꯫ ꯑꯣ, ꯏꯁꯤꯡꯗ ꯁꯥꯟꯅꯒꯗꯕꯅꯦꯕ꯫ ꯇ꯭ꯔꯤꯛꯁꯦ ꯂꯩ ꯁꯥꯠꯍꯟꯅꯕꯒꯤ꯫ ꯍꯣꯏ꯫ ꯂꯩꯔꯗꯤ ꯕꯣꯒꯦꯟꯕꯤꯂꯤꯌꯥꯅꯤꯀꯣ ꯍꯥꯏꯁꯦ꯫ ꯑꯧ, ꯕꯣꯒꯦꯟꯕꯤꯂꯤꯌꯥ꯫ ꯑꯇꯩꯗꯒ ꯇꯧꯔꯨ ꯂꯥꯛꯑꯣ꯫ ꯑꯇꯩꯗ ꯇꯧꯔꯗꯤ ꯃꯅꯥ ꯂꯣꯏ ꯂꯧꯊꯣꯛꯑꯒ꯫ ꯍꯣꯏ꯫ ꯕꯣꯒꯦꯟꯁꯤꯗ ꯇꯧꯒꯗꯕ ꯇ꯭ꯔꯤꯛꯁꯦ꯫ ꯕꯣꯒꯦꯟꯕꯤꯂꯤꯌꯥꯒꯤ ꯑꯣꯏꯅ ꯇ꯭ꯔꯤꯛꯇꯣ꯫ ꯂꯩ ꯂꯧꯅꯕꯒꯤ꯫ ꯂꯩ ꯁꯥꯠꯂꯛꯅꯕꯒꯤ꯫ ꯏꯁꯤꯡꯗ ꯁꯥꯟꯅꯒꯅꯤ꯫ ꯃꯅꯥꯒ ꯇꯧꯔꯒ꯫ ꯃꯅꯥꯒ ꯇꯧꯔꯒ꯫ ꯑꯣ, ꯑꯗꯩꯗꯤ ꯍꯥꯔ ꯑꯃꯨꯛ ꯍꯥꯞꯄꯤꯕꯗꯩꯗꯤ ꯑꯃꯨꯛ ꯍꯦꯟꯅ ꯐꯖꯗꯣꯏꯅꯦꯕ ꯄꯣꯠꯇꯣ꯫ ꯐꯖꯗꯣꯏꯕ, ꯌꯧ ꯂꯧꯅꯀꯣ꯫ ꯑꯗꯣ ꯁꯤꯅ ꯍꯥꯔ ꯍꯥꯞꯇꯕꯒꯤ ꯇ꯭ꯔꯤꯛꯅꯦꯕ ꯁꯤꯒꯤ ꯀꯩꯅꯣꯁꯦ꯫ ꯁꯤ ꯒꯝꯂꯥꯁꯦ꯫ ꯑꯣꯀꯦ꯫ ꯑꯩꯅ ꯇ꯭ꯔꯤꯛ ꯇꯧꯔꯒ ꯁꯥꯠꯍꯟꯕꯅꯦꯕ꯫ ꯇ꯭ꯔꯤꯛ ꯍꯥꯏꯗꯤ ꯉꯁꯥꯏꯒꯤ ꯑꯩꯅ ꯍꯥꯏꯈꯤꯕ ꯃꯌꯥꯝꯗꯣ, ꯑꯗꯨ ꯇꯧꯒꯗꯕ꯫ ꯃꯅꯥ ꯈꯣꯛꯄꯤꯕ, ꯏꯁꯤꯡ ꯀꯪꯍꯟꯕꯤꯕ꯫ ꯑꯗꯨꯒꯤ ꯏꯁꯤꯡꯗꯣ ꯁꯥꯟꯅꯧ ꯍꯥꯏꯁꯦ꯫ ꯑꯗꯨꯅꯤꯗ, ꯏꯁꯤꯡ ꯄꯨꯡꯆꯥꯏ ꯆꯥꯏ ꯂꯩꯔꯒꯗꯤ ꯁꯨꯝ ꯅꯨꯡꯇꯤꯒꯤ ꯅꯣꯡ ꯅꯤꯅꯤ ꯀꯥꯜꯂꯒ ꯑꯃꯨꯛ ꯆꯥꯏꯅꯤ ꯀꯥꯏꯅ ꯁꯨꯝ ꯇꯧꯕꯗꯣ꯫ ꯏꯁꯤꯡꯒꯤ ꯆꯥꯡꯗꯣ ꯌꯦꯡꯉꯣꯕ, ꯁꯤ ꯒꯝꯂꯥꯒꯤ ꯆꯣꯠꯂꯤꯁꯦ꯫ ꯀꯪꯉꯛꯑꯀꯥꯟꯗ꯫ ꯁꯤꯗ ꯁꯨꯝ ꯆꯥꯏ ꯂꯩꯔꯗꯤ꯫ ꯁꯨꯃꯥꯏꯅ ꯆꯣꯠꯂꯤꯀꯥꯟ ꯆꯥꯏꯁꯜꯂꯗꯤ ꯑꯗꯨꯝ ꯇꯣꯛꯑꯦ꯫ ꯁꯨꯃꯥꯏꯅ ꯁꯨꯝ ꯆꯣꯠꯍꯟꯒꯗꯕꯅꯤ ꯀꯥꯏꯅ ꯁꯨꯝ ꯈꯜ ꯂꯩꯔꯗꯤꯀꯣ꯫ ꯄꯥꯝꯕꯤꯁꯦ ꯁꯤꯅꯤ ꯀꯥꯏꯅ꯫ ꯌꯥꯗꯦꯕ꯫ ꯌꯥꯗꯦꯕ꯫ ꯁꯨꯃꯥꯏꯅ ꯁꯨꯝ ꯂꯩꯔꯗꯤ ꯃꯅꯥꯗ ꯏꯜꯂꯅꯤ꯫ ꯁꯨꯃꯥꯏꯅ ꯁꯨꯝ ꯆꯣꯠ ꯂꯩꯔꯗꯤ꯫ ꯌꯥꯗꯦꯕ꯫ ꯂꯩꯗꯣ ꯂꯥꯛꯑꯔꯣꯏ꯫ ꯁꯤꯗꯤ ꯁꯤꯔꯣꯏꯕꯀꯣ꯫ ꯄꯥꯝꯕꯤꯗꯨꯗꯤ ꯁꯥꯍꯧꯗꯣꯀꯣ꯫ ꯃꯅꯥꯗ ꯍꯦꯛꯇ ꯃꯅꯥ ꯇꯦꯛ ꯇꯦꯛ ꯂꯥꯎꯔꯒ ꯇꯦꯛ ꯇꯦꯛ ꯂꯥꯎꯔ ꯂꯩꯗꯣꯏꯕ꯫ ꯐꯖꯔꯕꯅꯤꯗꯣꯅ ꯂꯩ ꯁꯥꯠꯂꯛꯇꯣꯔꯕꯅꯤ ꯉꯥꯏꯗꯣꯏꯅꯦꯕꯀꯣ꯫ ꯁꯨꯡꯁꯥꯠ ꯁꯥꯠꯂꯣꯏ꯫ ꯂꯩ ꯁꯨꯡꯁꯥꯠ ꯁꯥꯠꯂꯛꯑꯔꯣꯏꯕ꯫ ꯑꯣꯀꯦ꯫ ꯑꯗꯨꯅ ꯑꯩꯅ ꯍꯥꯏꯕꯗꯣ ꯑꯗꯨ ꯇꯧꯔꯣ꯫ ꯑꯣꯀꯦ꯫ ꯑꯗꯨꯗꯤ ꯃꯊꯪ ꯑꯃꯨꯛ ꯇꯥꯃ ꯕꯣꯒꯦꯟꯚꯤꯂꯥ ꯕꯣꯟꯁꯥꯏ ꯁꯦꯝꯕꯩꯗꯣ, ꯃꯁꯥ ꯃꯌꯥꯝ ꯂꯣꯡꯍꯟꯅꯕ ꯑꯗꯨꯒꯤ ꯑꯃꯨꯛ ꯇꯥꯛꯄꯤꯔꯁꯦ ꯃꯊꯪ ꯑꯃꯨꯛꯇ꯫ ꯇꯥꯛꯄꯤꯔꯒꯦ꯫ ꯁꯤ ꯁꯥꯠꯂꯤꯁꯦ, ꯁꯤꯗ ꯁꯥꯠꯂꯤꯁꯤꯡꯁꯦ, ꯑꯣꯔꯦꯟꯖꯀꯁꯦ, ꯄꯤꯡꯛꯀꯁꯦ, ꯑꯃꯠꯇ ꯍꯟꯗꯛꯇꯤ ꯍꯥꯔ ꯑꯃꯠꯇ ꯍꯥꯞꯍꯧꯗ꯭ꯔꯕ ꯉꯥꯛꯇꯅꯦ ꯃꯣꯏꯗꯣ꯫ ꯍꯥꯔ ꯍꯥꯞꯇꯕꯤ ꯁꯥꯠꯂꯤꯅꯦꯕ ꯇꯧꯔꯤ ꯃꯌꯥꯝꯁꯦ꯫ ꯑꯣꯀꯦ꯫ ꯉꯁꯥꯏ ꯇ꯭ꯔꯤꯛꯇꯨ ꯇꯧꯔꯒ ꯁꯥꯠꯍꯜꯂꯕ꯫ ꯃꯇꯝꯗꯣ ꯍꯦꯜꯂꯕ ꯑꯩ ꯍꯜꯂꯛꯄꯗ꯫ ꯍꯥꯔ ꯍꯥꯞꯍꯧꯗ꯭ꯔꯕ꯫ ꯀꯨꯃꯥꯗꯣ ꯑꯥꯗ ꯂꯩꯕ ꯍꯥꯔ ꯍꯥꯞꯀꯗꯕ ꯃꯇꯝꯗꯨꯗ꯫ ꯂꯣꯏꯔꯦ, ꯂꯣꯏꯔꯦ꯫ ꯑꯣꯀꯦ, ꯂꯣꯏꯔꯦ꯫ ꯁꯤꯗ ꯕꯣꯒꯦꯟꯚꯤꯂꯥꯒꯤ ꯃꯇꯥꯡꯗ ꯚꯤꯗꯤꯑꯣ ꯁꯦꯝꯕ, ꯁꯣꯏꯜ, ꯃꯥꯒꯤ ꯄꯣꯇꯤꯡ ꯃꯤꯛꯁꯀꯤ, ꯑꯗꯩ ꯃꯥꯒꯤ ꯁꯣꯏꯜꯒꯤ ꯃꯇꯥꯡꯗ ꯚꯤꯗꯤꯑꯣ ꯁꯦꯝꯕ ꯃꯃꯥꯅ ꯇꯥꯛꯍꯜꯂꯦ꯫